Sangai Festival Pangthoktanaba thamlakhiba wafam Kokomi su support tawi karigumba Sangai Festival pangthoklabadi boycott tawgani haina Kokomi ge IPR committee convener Laikrumam Jayantana phongdorakli makna pongmi singda makhatana hai tawrim si promote tawnabagi damakta Sangai Festival PR laingakna pangthoknaba sinlakpa asi yamna fai adubu Manipurna hojik leiriba film asida yenglurabadi aranba khongthang amani maramdi kumja lishinganiga Kunumdoi dagi hojik phaw relief camp singda leiriba sing laingakna December tha phawda mayumda hanjin hangani haina lawthokre makoi sing asi mayumda hojik hanjindri national highway sing ningdamna chatpa yadri maram aduna leiriba issue sing namsillaga Sangai Festival pangthoknaba mahutta issue sing asi hena loisanbiu ha IDB singna hawnaraba tawdana Sangai Festival pangthoktanaba thamlakpa wafam Kokomi na sagalakli amadi PR laingakna su miyamgi ithil khangbiu haiwa wafam thamki ꯑꯩꯈꯣꯏꯒꯤ ꯏꯔꯝꯗꯝꯁꯤ ꯁꯥꯟꯇꯤ ꯍꯟꯖꯤꯜꯂꯛꯂꯦ ꯄꯤꯁ ꯂꯥꯛꯑꯦ ꯍꯥꯏꯕ ꯑꯃꯈꯛ ꯎꯠꯅꯅꯕꯒꯤ ꯑꯣꯏꯕ ꯑꯦꯖꯦꯟꯗꯥ ꯑꯃꯈꯛꯇ ꯍꯥꯏꯕ ꯇꯥꯔꯦ ꯍꯣꯏ ꯆꯨꯝꯃꯦ ꯑꯩꯈꯣꯏ ꯁꯉꯥꯏ ꯐꯦꯁꯇꯤꯚꯦꯜꯁꯤ ꯇꯧꯕꯁꯤ ꯌꯥꯝꯅ ꯑꯩꯈꯣꯏ ꯃꯇꯝ ꯐꯔꯤꯉꯩ ꯃꯇꯝ ꯑꯗꯨꯒ IDBꯁꯤꯡꯒꯤ ꯑꯋꯥꯕ ꯏꯔꯝꯁꯤꯗ ꯑꯣꯏꯔꯤꯕ ꯐꯤꯕꯝ ꯁꯥꯇ꯭ꯔꯁꯤꯡ ꯑꯩꯈꯣꯏ ꯌꯥꯎꯅ ꯆꯤꯡꯀꯨꯞꯀꯤ ꯅꯥꯀꯣꯛ ꯇꯦꯔꯣꯔꯤꯁ ꯀꯥꯡꯕꯨꯅ ꯌꯥꯝꯊꯤꯅ ꯁꯉꯥꯏ ꯐꯦꯁꯇꯤꯚꯦꯜꯁꯤ ꯍꯦꯟꯅ ꯃꯥꯂꯦꯝꯗ ꯍꯦꯟꯅ ꯄꯣꯄꯨꯂꯔꯥꯏꯖ ꯑꯣꯏꯅꯅꯕ ꯍꯣꯠꯅꯕ ꯑꯗꯨꯒ ꯑꯩꯈꯣꯏꯒꯤ ꯏꯔꯝꯗꯝꯁꯤ ꯇꯣꯉꯥꯟ ꯇꯣꯉꯥꯟꯕ ꯐꯨꯔꯨꯞ ꯃꯌꯥꯝ ꯂꯩꯕꯅꯤ ꯃꯁꯤ ꯅꯥꯠ ꯀꯜꯆꯔ ꯃꯌꯥꯝꯁꯦ ꯑꯦꯛꯁꯄꯣꯖ ꯇꯧꯔꯒ ꯑꯩꯈꯣꯏꯒꯤ ꯃꯥꯂꯦꯝꯒꯤ ꯃꯤꯌꯥꯝꯗ ꯃꯁꯤ ꯇꯨꯔꯤꯖꯝꯗ ꯍꯦꯟꯅ ꯄ꯭ꯔꯃꯣꯠ ꯇꯧꯅꯕ ꯍꯣꯠꯅꯕ ꯃꯁꯤꯅ ꯑꯩꯈꯣꯏꯒꯤ ꯁꯦꯟꯃꯤꯠꯂꯣꯟꯗ ꯍꯦꯟꯅ ꯑꯩꯈꯣꯏꯒꯤ ꯁꯣꯛꯇ꯭ꯔꯕ ꯁꯦꯟꯃꯤꯠꯂꯣꯟ ꯐꯒꯠꯅꯕ ꯍꯣꯠꯅꯕ ꯁꯤꯒꯨꯝꯕ ꯃꯌꯥꯝꯁꯤꯡꯁꯤ ꯑꯩꯈꯣꯏ ꯏꯔꯥꯡꯁꯤ ꯂꯩꯇ꯭ꯔꯤꯉꯩ ꯑꯃꯗꯤ ꯏꯔꯥꯡꯁꯤ ꯂꯩꯔꯒꯁꯨ ꯂꯩꯉꯥꯛꯅ ꯃꯇꯝ ꯆꯥꯅ ꯍꯥꯏꯈꯤꯕ ꯋꯥꯗꯨ ꯉꯥꯛꯑꯒ ꯊꯕꯛ ꯑꯣꯏꯅ ꯇꯞꯅ ꯄꯥꯡꯊꯣꯛꯄꯤꯔꯒ ꯃꯁꯤꯅ ꯑꯩꯈꯣꯏꯒꯤ IDBꯁꯤ ꯃꯌꯨꯝ ꯃꯀꯩꯗ ꯍꯟꯖꯤꯟꯗꯅ ꯅꯦꯁꯅꯦꯜ ꯍꯥꯏꯋꯦ ꯆꯠꯄ ꯌꯥꯗꯕ ꯃꯌꯥꯝꯁꯤ ꯃꯊꯪ ꯐ꯭ꯔꯤ ꯑꯣꯏꯍꯟꯗꯅ ꯁꯣꯂꯨꯁꯟꯁꯤ ꯂꯣꯏꯁꯤꯜꯂꯒꯗꯤ ꯁꯉꯥꯏ ꯐꯦꯁꯇꯤꯚꯦꯜ ꯇꯧꯕ ꯀꯩꯁꯨ ꯀꯥꯏꯗꯦꯕ ꯁꯤꯒꯤ ꯃꯌꯥꯝꯁꯤ ꯂꯣꯏꯅ ꯏꯍꯤꯡ ꯏꯐꯨꯟ ꯊꯝꯃꯀꯥꯟꯗ ꯍꯧꯖꯤꯛ ꯂꯩꯔꯤꯕ ꯂꯩꯉꯥꯛꯅ ꯃꯁꯤ ꯄꯣꯠ ꯃꯌꯥꯝꯁꯤ ꯅꯝꯁꯤꯜꯂꯒ ꯊꯝꯃꯀꯥꯟꯗ ꯉꯁꯥꯏꯒꯤ ꯁꯉꯥꯏ ꯐꯦꯁꯇꯤꯚꯦꯜ ꯂꯣꯝꯗ ꯍꯦꯟꯅ ꯃꯥꯏ ꯑꯣꯟꯁꯤꯜꯂꯛꯄꯁꯤꯗ IDBꯁꯤꯡꯁꯤꯅ ꯈꯥꯡꯕ ꯉꯝꯃꯛꯇꯕ ꯍꯥꯏꯇꯥꯔꯦ ꯃꯣꯏꯒꯤ ꯊꯃꯣꯏꯗ ꯈꯥꯡꯕ ꯉꯝꯃꯛꯇꯕꯗꯒꯤ ꯃꯈꯣꯏꯁꯤꯡꯁꯤ ꯍꯥꯏꯅꯔꯨꯕ ꯍꯧꯅꯔꯨꯕ ꯊꯣꯛꯇꯅ ꯍꯧꯖꯤꯛ ꯃꯈꯣꯏꯒꯤ ꯈꯨꯜꯂꯥꯎ ꯂꯥꯎꯔꯛꯄꯅꯦꯕ ꯁꯤ ꯃꯇꯝꯁꯤꯗ ꯀꯣꯀꯣꯃꯤꯅꯁꯨ ꯑꯩꯈꯣꯏ ꯃꯈꯣꯏꯅ ꯊꯥꯡꯉꯛꯏꯕ ꯈꯣꯡꯊꯥꯡꯁꯤ ꯑꯁꯨꯝꯕ ꯈꯣꯡꯊꯥꯡꯅꯤ ꯍꯥꯏꯕꯒ ꯂꯣꯏꯅ ꯂꯩꯉꯥꯛꯅ ꯆꯞ ꯆꯥꯅ ꯂꯩꯄꯥꯛꯀꯤ ꯑꯃꯗꯤ IDBꯁꯤꯡꯒꯤ ꯏꯍꯨꯟꯁꯤ ꯈꯪꯉꯀꯥꯟꯗ ꯑꯊꯨꯕ ꯃꯇꯝꯗ ꯊꯕꯛ ꯑꯣꯏꯅ ꯑꯣꯟꯊꯣꯛꯅꯕ ꯍꯣꯠꯅꯕꯤꯌꯨ